ꯈꯨꯡꯒꯪ ꯑꯃꯗꯅꯤ ꯌꯥꯝꯅꯁꯨ ꯏꯅꯥꯛ ꯈꯨꯟꯗꯕ ꯌꯥꯝꯅ ꯂꯥꯏꯔꯕꯁꯨ ꯑꯣꯏꯗꯕ ꯌꯨꯝ ꯑꯃ ꯂꯩꯔꯝꯃꯤ꯫ ꯏꯅꯥꯛ ꯌꯥꯝꯅ ꯈꯨꯟꯕ ꯄꯩꯁꯥ ꯄꯥꯏꯕ ꯅꯠꯇ꯭ꯔꯒꯁꯨ ꯆꯥꯕ ꯊꯛꯄ ꯋꯥꯠꯂꯝꯗꯦ, ꯑꯗꯨꯃꯛ ꯃꯔꯥꯡ ꯀꯥꯏꯅ ꯆꯥꯔꯝꯃꯤ꯫ ꯇꯣꯝꯕꯤꯗꯨ ꯁꯨꯃꯥꯡ ꯋꯥꯏ ꯇꯩꯗꯨꯅ ꯂꯩꯔꯝꯃꯤ꯫ ꯇꯟꯖꯥ ꯑꯗꯨꯗ ꯃꯆꯥꯅꯨꯄꯥ ꯄꯥꯔꯤꯁꯨ ꯁꯥꯏꯀꯜ ꯊꯧꯖꯤꯜꯂꯛꯂꯝꯃꯤ꯫ ꯃꯗꯨ ꯎꯕꯗ, "ꯏꯕꯨꯡꯉꯣ, ꯅꯍꯥꯛ ꯍꯜꯂꯛꯏꯗꯅ?" "ꯍꯣꯏ ꯃꯥ, ꯃꯈꯥꯔꯣꯝꯒꯤ ꯃꯥ ꯃꯇꯣꯝꯕꯗꯣ ꯅꯪꯕꯨ ꯍꯪꯕ ꯂꯥꯛꯑꯝꯕꯅꯤ." "ꯑꯦ, ꯃꯥ ꯃꯇꯣꯝꯕꯕꯣ?" "ꯍꯣꯏ ꯍꯣꯏ, ꯅꯈꯣꯏ ꯑꯅꯤꯕꯨ ꯀꯔꯤ ꯍꯥꯏꯅꯒꯦ?" "ꯀꯩꯁꯨ ꯍꯥꯏꯅꯗꯤꯌꯦ, ꯀꯔꯤ ꯂꯩꯔꯖꯥꯠꯅꯣ?" "ꯁꯥꯏꯀꯜꯗꯣ ꯋꯥꯏ ꯇꯩꯗꯕ ꯑꯁꯣꯝꯗ ꯑꯣꯏꯅ ꯏꯟꯁꯤꯜꯂꯨ." "ꯍꯣꯏ ꯃꯥ, ꯅꯠꯇ꯭ꯔꯗꯤꯅꯦ ꯂꯣꯏꯅ ꯄꯣꯛꯊꯣꯛꯑꯅꯤ." "ꯑꯗꯨ ꯀꯩꯒꯤꯅꯣ ꯏꯃꯥ, ꯅꯨꯃꯤꯗꯥꯡ ꯋꯥꯏꯔꯝꯁꯤꯗ ꯋꯥꯏ ꯇꯩꯔꯤꯁꯤꯕꯣ, ꯑꯌꯨꯛꯁꯨ ꯅꯠꯇꯅ?" "ꯑꯉꯥꯡꯁꯤꯡꯅ ꯁꯥꯟꯅꯔꯝꯕꯒꯤ ꯎꯐꯨꯜ ꯍꯧꯋꯦ ꯍꯥꯏꯗꯨꯅ ꯇꯧꯕꯅꯤ." "ꯑꯩꯈꯣꯏꯒꯤ ꯑꯉꯥꯡ ꯂꯩꯕꯁꯨ ꯅꯠꯇꯦ, ꯁꯥꯟꯅꯍꯜꯂꯨꯅꯨꯗ ꯑꯉꯥꯡꯁꯤꯡꯗꯣ ꯏꯃꯥ." "ꯁꯥꯟꯅꯖꯁꯅꯨꯗ, ꯑꯩꯈꯣꯏꯒꯤ ꯁꯨꯃꯥꯡ ꯑꯁꯤꯗ ꯁꯥꯟꯅꯕꯅ ꯈꯔ ꯅꯨꯡꯉꯥꯏ ꯍꯥꯏꯗꯨꯅ ꯇꯧꯖꯔꯤꯕꯅꯤ." "ꯑꯗꯨꯕꯨꯕ ꯏꯃꯥ, ꯆꯥꯏꯔꯤꯁꯤꯡꯁꯦ ꯂꯣꯏꯁꯤꯟꯕꯗ ꯏꯃꯥꯁꯨ ꯋꯥꯔꯅꯤ." "ꯋꯥꯍꯟꯅꯤꯡꯗꯗꯤ ꯅꯨꯄꯤꯗꯣ ꯀꯣꯛ ꯊꯤꯖꯤꯜꯂꯛꯑꯣꯗꯅ." "ꯍꯥꯏꯔꯨꯔꯒ ꯁꯤ ꯍꯥꯏꯔꯛꯑꯅꯤ ꯑꯩꯈꯣꯏ ꯃꯥꯒꯤꯗꯤ." "ꯑꯍꯜ ꯑꯣꯏꯁꯜꯂꯛꯂꯕꯅꯤꯅꯅꯦ, ꯁꯨꯃꯥꯡꯁꯤꯗ ꯑꯉꯥꯡꯁꯤꯡꯅ ꯁꯥꯟꯅꯕꯗꯣ ꯎꯔꯒ ꯋꯥꯈꯜꯁꯦ ꯅꯨꯡꯉꯥꯏꯅꯤꯍꯦ." "ꯏꯁꯤꯁ, ꯑꯁꯨꯛ ꯌꯥꯝꯅ ꯅꯍꯥ ꯑꯣꯏꯔꯤꯁꯤꯕꯨ." "ꯍꯩ, ꯇꯥꯅꯤꯡꯗꯦ, ꯅꯨꯄꯤ ꯊꯤꯔꯛꯅꯕ ꯇꯧꯔꯣꯅꯤ ꯅꯪꯕꯣ. ꯅꯨꯄꯤ ꯊꯤꯖꯤꯜꯂꯛꯑꯒ ꯋꯥꯅꯅꯕ꯭ꯔꯣ ꯏꯃꯥ?" "ꯍꯩꯃꯥ, ꯅꯨꯄꯤ ꯊꯤꯔꯛꯑꯒ ꯀꯩꯗꯅꯣ ꯋꯥꯗꯣꯏꯁꯤꯕꯣ?" "ꯄꯩꯁꯥ ꯑꯝꯇ ꯄꯥꯏꯈꯤꯒꯦ ꯏꯃꯥ." "ꯍꯩ, ꯄꯩꯁꯥꯗꯨꯗꯤ ꯇꯥꯟꯕ ꯌꯥꯏꯅꯦ, ꯆꯍꯤꯗꯨꯅ ꯍꯟꯅꯨꯔꯒ ꯅꯨꯄꯤ ꯊꯤꯕ ꯐꯪꯉꯣꯏꯅꯦ. ꯅꯆꯥꯅ ꯀꯔꯝ ꯀꯥꯟꯗ ꯄꯣꯛꯑꯒ ꯀꯔꯝ ꯀꯥꯟꯗ ꯁꯦꯝꯗꯧꯔꯤ?" "ꯑꯁ, ꯅꯨꯄꯤꯐꯥꯎ ꯊꯤꯗ꯭ꯔꯤ, ꯑꯉꯥꯡꯒꯤ ꯋꯥꯔꯤ ꯑꯃꯨꯛ ꯌꯧꯈ꯭ꯔꯦꯅꯦ." "ꯇꯨꯡꯒꯤꯁꯨ ꯈꯔ ꯈꯜꯂꯨꯅꯤ ꯏꯕꯨꯡꯉꯣ ꯅꯪꯕꯣ. ꯍꯣ, ꯁꯦꯟꯊꯣꯛ ꯂꯝꯕꯤ ꯂꯩꯇꯅ ꯀꯃꯥꯏꯅ ꯅꯨꯄꯤ ꯊꯤꯗꯣꯏꯅꯣ?" "ꯀꯔꯤꯒꯤ ꯂꯩꯇꯕ? ꯑꯩꯈꯣꯏꯒꯤ ꯏꯪꯈꯣꯜ ꯑꯁꯨꯛ ꯌꯥꯝꯅ ꯆꯥꯎꯅ ꯂꯩꯔꯤ, ꯉꯥꯒꯤ ꯐꯥꯝ ꯃꯌꯥꯝ ꯑꯃꯁꯨ ꯂꯩꯔꯤ. ꯁꯤꯗꯒꯤ ꯃꯇꯝ ꯃꯇꯝꯒꯤ ꯏꯟꯁꯥꯡ ꯅꯥꯄꯤ, ꯉꯥ ꯃꯔꯥꯡ ꯀꯥꯏꯅ ꯄꯨꯊꯣꯛꯇꯅ ꯑꯁꯨꯛ ꯅꯨꯡꯉꯥꯏꯅ ꯂꯩꯔꯤꯁꯤꯗꯤ." "ꯑꯗꯨ ꯑꯣꯏꯔꯁꯨ ꯏꯃꯥ, ꯃꯗꯨꯗꯒꯤ ꯍꯦꯟꯒꯠꯄ ꯄꯥꯝꯃꯤ." "ꯍꯣ, ꯄꯥꯝꯃꯣ, ꯀꯩꯁꯨ ꯀꯥꯏꯗꯦ, ꯑꯗꯣ ꯅꯨꯄꯤꯁꯨ ꯊꯤꯔꯛꯑꯣ ꯍꯥꯏꯕ." "ꯍꯣꯏ ꯍꯣꯏ." "ꯍꯣꯏ ꯍꯣꯏ ꯅꯠꯇꯦꯀꯣ, ꯍꯣꯏꯃꯦ ꯏꯃꯥ, ꯅꯨꯄꯤ ꯊꯤꯔꯛꯅꯕ ꯇꯧꯔꯒꯦꯕ." "ꯑꯁꯦꯡꯕꯔꯣ ꯅꯪꯅ ꯍꯥꯏꯗꯨꯕꯣ?" "ꯍꯣꯏꯃꯦ ꯏꯃꯥ, ꯑꯩꯈꯣꯏ ꯏꯃꯥꯁꯤꯗꯤꯕ." ꯄꯥꯔꯤꯗꯨ ꯁꯥꯏꯀꯜ ꯑꯗꯨ ꯏꯟꯁꯤꯜꯂꯝꯗꯨꯅ ꯏꯃꯨꯡꯗ ꯆꯪꯈ꯭ꯔꯦ꯫ ꯇꯣꯝꯕꯤ ꯃꯣꯃꯣꯟ ꯅꯣꯛꯅ, "ꯁꯨꯃꯥꯏꯅ ꯍꯥꯏꯅꯕ ꯌꯥꯔꯗꯤ ꯐꯩꯗꯅ." ꯃꯇꯝ ꯈꯔꯒꯤ ꯃꯇꯨꯡꯗꯗꯤ ꯄꯥꯔꯤꯁꯨ ꯅꯨꯄꯤ ꯊꯤꯔꯛꯂꯝꯃꯤ꯫ ꯅꯣꯡꯃꯒꯤ ꯅꯨꯃꯤꯠ ꯑꯃꯅꯤ, ꯇꯣꯝꯕꯤ ꯑꯃꯗꯤ ꯃꯥꯒꯤ ꯅꯨꯄꯥ ꯏꯕꯣꯆꯧ ꯏꯪꯈꯣꯜꯗ ꯊꯕꯛ ꯁꯨꯗꯨꯅ ꯂꯩꯔꯝꯃꯤ꯫ ꯏꯕꯣꯆꯧꯅ ꯊꯕꯛ ꯇꯧꯅ ꯇꯧꯅ, "ꯇꯣꯝꯕꯤ, ꯅꯃꯧ ꯅꯨꯄꯤꯁꯤꯕꯨ ꯀꯝꯗꯧꯒꯦ?" "ꯀꯩꯅꯣ ꯀꯝꯗꯧꯒꯦ ꯍꯥꯏꯕꯕꯣ?" "ꯑꯣ, ꯅꯊꯃꯣꯏꯗꯨꯅ ꯄꯦꯟꯖꯔꯕ꯭ꯔꯥ ꯍꯥꯏꯕ ꯑꯩꯅ ꯍꯥꯏꯕꯗꯤ." "ꯄꯦꯟꯖꯔꯦ ꯀꯩꯅꯣ, ꯊꯕꯛ ꯏꯪꯈꯥꯡ ꯍꯥꯏꯔ ꯃꯧꯅ ꯂꯣꯏꯅ ꯃꯍꯨꯠ ꯁꯤꯟꯈ꯭ꯔꯦ, ꯃꯁꯤꯃꯨꯛ ꯅꯨꯡꯉꯥꯏꯕ ꯂꯩꯇꯦ." "ꯑꯣ, ꯊꯕꯛ ꯏꯪꯈꯥꯡ ꯃꯍꯨꯠ ꯁꯤꯟꯕꯒꯤꯔꯣ ꯅꯪꯅ ꯄꯦꯟꯖꯔꯤꯁꯤꯅ?" "ꯃꯗꯨꯗꯁꯨ ꯅꯠꯇꯦ, ꯊꯕꯛ ꯇꯧꯊꯣꯔꯛꯄꯗ ꯃꯁꯥ ꯅꯥꯜꯂꯤ, ꯏꯪ ꯇꯞꯄꯤ, ꯊꯕꯛ ꯇꯧꯕꯗ ꯃꯆꯨ ꯇꯥꯏ. ꯑꯇꯩꯗꯤ ꯆꯥꯛ ꯏꯟꯁꯥꯡ ꯊꯣꯡꯕ ꯐꯖꯅ ꯍꯩ, ꯃꯁꯤ ꯃꯉꯥꯏꯔꯦ ꯀꯩꯅꯣ." "ꯂꯣꯏꯔꯕꯣ ꯑꯗꯨꯗ?" "ꯀꯩꯗꯧꯔꯒꯦ ꯃꯈꯣꯏ ꯕꯕꯥꯅ ꯑꯗꯨꯛ ꯌꯥꯝꯅ ꯀꯣꯊꯔꯒ ꯍꯪꯂꯤꯗꯨꯕꯣ?" "ꯀꯣꯊꯕꯒꯤ ꯋꯥ ꯅꯠꯇꯦꯗ." "ꯃꯁꯤꯗꯁꯨ ꯅꯠꯇꯦꯗ." "ꯀꯩꯗꯧꯔꯕ?" "ꯃꯁꯛ ꯍꯥꯏꯔ ꯂꯩꯀꯥꯏ ꯑꯁꯤꯗꯒꯤ ꯑꯩꯒꯤ ꯏꯃꯧꯅ ꯏꯍꯦꯟ ꯍꯦꯟꯅ ꯐꯖꯩ." "ꯑꯩꯒꯤ ꯃꯤꯠꯇꯗꯤ ꯀꯌꯥ ꯐꯖꯗꯦꯗ." "ꯍꯣ, ꯃꯈꯣꯏ ꯕꯕꯥꯅ ꯌꯦꯡꯕ ꯍꯩꯇꯕꯒꯤꯅꯦ." "ꯍꯥ, ꯑꯩꯅ ꯌꯦꯡꯕ ꯍꯩꯇꯕ ꯇꯥꯔꯕ?" "ꯃꯥꯅꯦ, ꯍꯩꯇꯕꯒꯤꯅꯦ. ꯈꯨꯜ ꯑꯁꯤꯗꯁꯨ ꯃꯁꯛ ꯐꯖꯕ ꯃꯧ ꯃꯌꯥꯝ ꯑꯃ ꯂꯩ ꯀꯩꯅꯣ." "ꯑꯦ, ꯃꯈꯣꯏ ꯕꯕꯥꯒꯤꯁꯤꯗꯤ ꯃꯁꯛ ꯐꯖꯕ ꯃꯧ ꯌꯦꯡꯂꯒ ꯂꯩꯔꯕꯣ? ꯑꯩꯅ ꯍꯅꯨꯁꯜꯂꯛꯄ ꯑꯁꯤꯗ?" "ꯍꯩ, ꯇꯥꯅꯤꯡꯗꯦꯀꯣ, ꯋꯥꯀꯥꯏ ꯉꯥꯡꯒꯅꯨ. ꯃꯈꯣꯏꯅ ꯐꯖꯕ ꯍꯦꯟꯖꯔꯕꯁꯨ ꯑꯩꯒꯤ ꯏꯃꯧꯅ ꯐꯖꯕꯗꯤꯅꯦ ꯑꯩꯉꯣꯟꯗꯗꯤ ꯏꯍꯦꯟ ꯍꯦꯜꯂꯤ." "ꯍꯩ, ꯇꯣꯝꯕꯤ, ꯌꯥꯝꯅꯁꯨ ꯊꯥꯒꯠꯀꯅꯨꯀꯣ, ꯅꯥꯎ ꯆꯥꯎꯈꯤꯅꯤꯀꯣ." "ꯀꯩꯅꯣꯗ, ꯏꯃꯧ ꯊꯥꯒꯠꯇꯅ ꯀꯅꯥ ꯊꯥꯒꯠꯂꯨꯗꯣꯏꯅꯣ?" "ꯍꯣꯏꯅꯦ, ꯑꯗꯨꯕꯣꯕ, ꯌꯥꯝ ꯊꯥꯒꯠꯂꯨꯅꯨ ꯍꯥꯏꯕ." "ꯀꯩꯗꯧꯔꯒꯦ ꯊꯥꯒꯠꯂꯒ?" "ꯍꯩ, ꯂꯥꯛꯇ ꯉꯥꯏꯔꯤ, ꯃꯒꯨꯟ ꯆꯞ ꯆꯥꯅ ꯈꯪꯕ ꯅꯠꯇ꯭ꯔꯤꯅꯦ." "ꯅꯠꯇꯦ, ꯃꯈꯣꯏ ꯕꯕꯥꯒꯤꯁꯤꯕꯨ..." "ꯑꯩ ꯀꯩꯗꯧꯔꯕ? ꯏꯃꯧꯁꯤꯕꯨ ꯏꯄꯥꯝ ꯄꯥꯝꯗ꯭ꯔꯕꯣ? ꯅꯠꯇꯦ, ꯈꯣꯏꯗꯥꯗꯕ꯭ꯔꯥꯕ?" "ꯍꯦꯔꯥ, ꯑꯗꯨꯒꯨꯝꯕ ꯀꯩꯁꯨ ꯂꯩꯇꯦꯗ. ꯃꯈꯣꯏ ꯕꯕꯥꯒꯤꯁꯦ ꯈꯣꯏꯗꯥꯕ ꯋꯥꯠꯄ ꯃꯥꯟꯁꯤꯜꯂꯛꯑꯦ." "ꯍꯩ, ꯑꯩꯅ ꯍꯥꯏꯕꯗꯤ ꯃꯤ ꯍꯥꯏꯕꯁꯦ ꯃꯈꯜ ꯌꯥꯝ ꯂꯥꯛꯄꯗ ꯉꯥꯏꯔꯤ, ꯌꯥꯝꯅ ꯊꯥꯖꯔꯨꯅꯨ ꯍꯥꯏꯕꯅꯤꯅꯦ." "ꯈꯪꯗ꯭ꯔꯦꯗ. ꯌꯦꯡꯉꯣꯏ, ꯅꯪꯗꯤ ꯅꯀꯣꯛ ꯌꯥꯎꯗꯦ." "ꯍꯩꯃꯥ, ꯀꯩꯅꯣ ꯀꯣꯛ ꯌꯥꯎꯗꯦꯕꯣ, ꯀꯣꯛ ꯄꯥꯜꯂꯤꯁꯤꯗꯤ." "ꯃꯁꯤꯒꯤ ꯅꯨꯄꯤꯁꯤꯗꯤ ꯄꯪꯉꯤꯔ ꯁꯤꯡꯉꯤꯔ ꯈꯪꯗꯦꯍꯦ." "ꯍꯣ, ꯈꯪꯗꯦ, ꯑꯩꯗꯤꯅꯦ ꯏꯃꯧꯗꯒ ꯊꯤꯅ ꯇꯧꯕ ꯌꯥꯔꯣꯏꯀꯣ."
ꯃꯁꯤ ꯃꯥꯅ ꯍꯦꯟꯅ ꯐꯠꯇꯅ ꯈꯜꯂꯤꯅꯦ ꯑꯣ ꯈꯟꯗ ꯌꯥꯔꯤꯕꯣ ꯃꯈꯣꯏ ꯕꯕꯥꯒꯤ ꯃꯑꯣꯡꯗꯨꯅ ꯍꯩ ꯑꯩꯕꯨꯗꯤ ꯀꯩꯁꯨ ꯇꯧꯔꯣꯏꯅꯦ ꯁꯨꯝ ꯅꯪ ꯁꯤꯡꯖꯅꯕ ꯍꯥꯏꯕꯒꯤ ꯋꯥꯅꯤ ꯑꯩꯗꯤ ꯁꯤꯡꯉꯤꯅ ꯁꯤꯡꯅꯤ ꯍꯌꯦꯡꯋꯥꯏ ꯈꯠꯅꯕꯗꯤ ꯅꯪꯒ ꯈꯠꯅꯔꯛꯀꯅꯤ ꯀꯩꯗꯧꯕꯒꯤ ꯈꯠꯅꯖꯔꯨꯅꯤꯒꯦ ꯄꯪꯈꯠꯇ ꯈꯠꯅꯕ ꯌꯥꯕꯗꯧꯅ ꯍꯣꯏ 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 ꯈꯠꯅꯗꯕ ꯑꯣꯏꯌꯨ ꯍꯣ ꯑꯣꯏꯖꯔꯒꯦ ꯑꯣꯏꯖꯔꯒꯦ ꯑꯩꯕꯨ ꯆꯥ ꯑꯝꯇꯪꯗꯤ ꯊꯛꯅꯤꯡꯉꯤꯗ ꯇꯣꯝꯕꯤ ꯅꯃꯧ ꯅꯨꯄꯤꯅ ꯂꯣꯜꯂꯝꯒꯅꯤꯌꯦ ꯂꯣꯟꯕꯨ ꯂꯣꯜꯂꯝꯒꯗ꯭ꯔꯥꯅꯦ ꯋꯥ ꯈꯪꯈ꯭ꯔꯕ ꯅꯃꯧ ꯅꯨꯄꯤꯅꯤ ꯂꯣꯜꯂꯝꯒꯅꯤ ꯃꯥꯏꯅ ꯄꯨꯊꯣꯛꯆꯔꯛꯑꯅꯤ ꯑꯗꯨꯝꯅ ꯍꯥꯏꯅꯔꯤꯉꯩꯗ ꯃꯆꯥꯅꯨꯄꯥ ꯄꯥꯔꯤꯁꯨ ꯂꯧꯕꯨꯛꯇꯒꯤ ꯀꯥꯔꯛꯇꯨꯅ ꯏꯃꯥ ꯍꯩꯃꯥ ꯅꯪꯁꯨ ꯍꯜꯂꯦꯗꯅ ꯍꯣꯏ ꯏꯃꯥ ꯑꯗꯣ ꯏꯃꯥ ꯑꯩꯁꯨ ꯈꯔ ꯌꯥꯎꯁꯜꯂꯛꯎꯔꯣ ꯃꯄꯥ ꯏꯕꯣꯆꯧꯅ ꯌꯥꯔꯦ ꯌꯥꯔꯦ ꯑꯩꯈꯣꯏꯁꯨ ꯂꯣꯏꯒꯗꯧꯔꯦ ꯃꯃꯥ ꯇꯣꯝꯕꯤꯅ ꯑꯃꯨꯛ ꯍꯥꯏꯔꯛꯏ ꯉꯁꯥꯏꯗꯒꯤ ꯂꯧꯕꯨꯛꯇ ꯊꯕꯛ ꯁꯨꯕꯒꯤ ꯋꯥꯔꯝꯃꯅꯤ ꯉꯥꯏꯍꯥꯛ ꯄꯣꯊꯥꯖꯔꯨꯔꯣ ꯃꯁꯤꯗꯤꯅꯦ ꯅꯪ ꯕꯕꯥ ꯏꯕꯥꯅꯤꯅ ꯂꯣꯏꯁꯤꯜꯂꯒꯦ ꯍꯣꯏ ꯃꯥ ꯑꯗꯨꯗꯤ ꯑꯩ ꯉꯥꯏꯍꯥꯛ ꯄꯣꯊꯥꯔꯨꯈꯤꯒꯦ ꯃꯄꯥ ꯏꯕꯣꯆꯧꯅ ꯍꯥꯏ ꯅꯪꯅ ꯆꯪꯕꯗꯅꯦ ꯏꯃꯧꯗꯣ ꯆꯥ ꯄꯨꯊꯣꯔꯛꯑꯣ ꯍꯥꯏꯌꯨ ꯍꯣꯏ ꯕꯕꯥ ꯑꯩ ꯍꯥꯏꯖꯒꯦ ꯋꯥꯗꯣ ꯍꯥꯏꯔꯒ ꯄꯥꯔꯤꯁꯨ ꯌꯨꯝꯂꯣꯝꯗ ꯆꯪꯈ꯭ꯔꯦ ꯇꯣꯝꯕꯤ ꯃꯄꯨꯔꯣꯏꯕꯗ ꯑꯣꯟꯁꯤꯟꯗꯨꯅ ꯉꯥꯏꯉꯝꯈꯤꯗ꯭ꯔꯦꯗ ꯃꯈꯣꯏ ꯕꯕꯥꯁꯦ ꯍꯩꯃꯥ ꯁꯤ ꯍꯥꯏꯕꯕꯨ ꯀꯌꯥꯝ ꯀꯥꯏꯔꯒꯦ ꯀꯥꯏꯕꯒꯤ ꯋꯥ ꯅꯠꯇꯕ ꯌꯥꯔꯦ ꯇꯣꯝꯕꯤ ꯊꯕꯛꯇꯨ ꯇꯨꯃꯤꯟꯅ ꯇꯧꯔꯣ ꯁꯣꯝꯗ ꯏꯃꯨꯡꯗꯅ ꯄꯥꯔꯤꯅ ꯍꯩ ꯂꯥꯏꯖꯥ ꯅꯪꯕꯨ ꯀꯥꯏꯗ ꯂꯩꯒꯦ ꯃꯄꯨꯔꯣꯏꯕꯅ ꯀꯧꯔꯤꯕꯗꯨ ꯂꯥꯏꯖꯁꯨ ꯇꯥꯔꯗꯨꯅ ꯊꯣꯛꯂꯛꯏ ꯃꯈꯣꯏ ꯇꯥꯃꯣ ꯍꯜꯂꯛꯑꯦꯗꯅ ꯑꯩ ꯍꯜꯂꯛꯑꯦ ꯀꯩꯗꯧꯔꯤꯒꯦ ꯅꯪꯕꯣ ꯆꯥꯛꯈꯨꯝꯗ ꯆꯥ ꯂꯣꯜꯂꯤꯌꯦ ꯐꯔꯦ ꯐꯔꯦ ꯕꯕꯥꯅꯁꯨ ꯄꯨꯊꯣꯔꯛꯅꯕ ꯍꯥꯏꯔꯛꯄꯅꯤ ꯄꯤꯔꯨꯔꯗꯕꯅꯤ ꯐꯔꯦ ꯐꯔꯦ ꯇꯧꯖꯔꯣ ꯃꯈꯣꯏ ꯇꯥꯃꯣꯒꯤꯁꯨ ꯆꯥ ꯍꯩꯔꯛꯀꯦ ꯑꯩꯒꯤꯗꯤ ꯌꯥꯔꯦ ꯉꯥꯏꯍꯥꯛꯇ ꯄꯣꯊꯥꯔꯨꯈꯤꯒꯦ ꯍꯣꯏ ꯑꯗꯨꯗꯤ ꯆꯠꯂꯣ ꯆꯠꯂꯣ ꯕꯕꯥ ꯍꯣꯏꯒꯤꯗꯨ ꯈꯔ ꯊꯨꯅ ꯄꯤꯔꯨꯔꯣ ꯍꯣꯏ ꯇꯥꯃꯣ ꯄꯥꯔꯤꯁꯨ ꯃꯈꯣꯏꯒꯤ ꯀꯥꯗ ꯆꯪꯈ꯭ꯔꯦ ꯂꯥꯏꯖꯁꯨ ꯆꯥꯛꯈꯨꯝꯗ ꯆꯪꯂꯛꯇꯨꯅ ꯃꯅꯦꯝ ꯃꯀꯨꯒꯤ ꯆꯥ ꯍꯩꯔꯝꯃꯤ ꯑꯗꯨꯒ ꯃꯄꯥꯜꯗ ꯄꯨꯊꯣꯔꯛꯏ ꯇꯣꯝꯕꯤ ꯍꯣꯏꯅ ꯊꯕꯛ ꯁꯨꯔꯤꯕ ꯑꯗꯣꯝꯗ ꯆꯪꯂꯛꯇꯨꯅ ꯏꯃꯥ ꯆꯥ ꯄꯨꯔꯛꯏ ꯇꯣꯝꯕꯤ ꯅꯣꯛꯐꯦꯠ ꯇꯧꯅ ꯌꯥꯔꯦ ꯌꯥꯔꯦ ꯑꯗꯨꯗ ꯊꯅꯝꯃꯨ ꯍꯣꯏ ꯏꯃꯥ ꯅꯪꯁꯨ ꯄꯨꯟꯅ ꯊꯛꯑꯁꯤꯗꯅ ꯏꯃꯥ ꯑꯩ ꯇꯥꯃꯣꯕ ꯑꯣꯏꯅ ꯄꯨꯟꯅ ꯊꯛꯎꯔꯒꯦ ꯍꯣꯏ ꯍꯣꯏ ꯑꯗꯨꯗꯤ ꯏꯃꯥ ꯆꯥꯁꯦ ꯁꯤꯗ ꯊꯅꯝꯃꯒꯦꯀꯣ ꯍꯣ ꯍꯣ ꯌꯥꯔꯦ ꯌꯥꯔꯦ ꯂꯥꯏꯖꯁꯨ ꯆꯥꯗꯨ ꯊꯅꯝꯗꯨꯅ ꯆꯪꯈ꯭ꯔꯦ ꯏꯕꯣꯆꯧꯅ ꯍꯧꯖꯤꯛꯇꯒꯤ ꯍꯧꯅ ꯑꯩꯈꯣꯏ ꯇꯥꯃꯣꯒ ꯆꯥꯔꯒꯦ ꯍꯥꯏꯕꯁꯤ ꯍꯧꯔꯤꯅ ꯇꯣꯝꯕꯤ ꯁꯨꯛꯇꯨꯅ ꯑꯁ ꯃꯈꯣꯏ ꯕꯕꯥꯁꯤꯃ ꯌꯦꯡꯁꯤꯟꯈ꯭ꯔ ꯄꯣꯠꯅꯤ ꯍꯩ ꯌꯦꯡꯁꯤꯟꯕꯒꯤ ꯋꯥ ꯅꯠꯇꯦꯅꯦꯍꯦ ꯃꯈꯣꯏ ꯕꯕꯥꯁꯦ ꯅꯨꯄꯤ ꯑꯃꯗꯒꯤ ꯈꯤꯠ ꯍꯦꯜꯂꯤ ꯋꯥꯈꯜ ꯂꯩꯕꯤ ꯑꯁꯤꯡꯕꯤ ꯃꯧ ꯑꯃ ꯑꯣꯏꯔꯕꯗꯤ ꯍꯣꯏ ꯏꯃꯥꯒ ꯄꯨꯟꯅ ꯊꯛꯃꯤꯟꯅꯔꯁꯤꯅ ꯍꯥꯏꯒꯗꯕ ꯃꯈꯣꯏ ꯕꯕꯥ ꯃꯉꯥꯏꯔꯦ ꯁꯤꯡꯂꯤꯕꯁꯦ ꯍꯩ ꯑꯩ ꯁꯤꯡꯉꯦ ꯍꯥꯏꯕꯒꯤ ꯋꯥ ꯅꯠꯇꯦꯅꯦꯍꯦ ꯑꯣ ꯌꯥꯔꯦ ꯌꯥꯔꯦ ꯈꯪꯖꯔꯦ ꯃꯧꯁꯦ ꯃꯈꯣꯏ ꯕꯕꯥ ꯍꯦꯛ ꯑꯣꯏꯔꯣ ꯃꯁꯤ ꯀꯌꯥꯗꯅꯣ ꯌꯦꯡꯉꯨꯅꯦꯍꯦ ꯀꯥꯟꯅꯗꯦꯁꯦ ꯆꯥ ꯑꯗꯨꯝ ꯊꯛꯁꯤꯁꯦ ꯑꯁꯤꯗ ꯂꯩꯔꯤꯁꯦ ꯑꯩ ꯂꯧꯔꯨꯔꯒꯦ ꯋꯥꯗꯣ ꯍꯥꯏꯔꯒ ꯃꯃꯧ ꯅꯨꯄꯤꯅ ꯊꯅꯝꯕ ꯆꯥ ꯑꯗꯨ ꯂꯧꯗꯨꯅ ꯃꯄꯨꯔꯣꯏꯕꯗ ꯑꯃ ꯄꯤꯔꯝꯃꯤ ꯃꯈꯣꯏ ꯕꯕꯥ ꯁꯦ ꯄꯥꯏꯕꯤꯔꯣ ꯏꯕꯣꯆꯧ ꯆꯥ ꯑꯗꯨ ꯂꯧꯗꯨꯅ ꯀꯩꯅꯣꯅꯦ ꯆꯥꯁꯤꯕꯣ ꯀꯩꯗꯧꯔꯒꯦ ꯍꯩ ꯍꯩꯔꯛꯇꯕꯒ ꯆꯞ ꯃꯥꯟꯅꯩꯅꯦ ꯁꯤꯗꯤ ꯍꯣꯏꯅꯦꯍꯦ ꯑꯩꯗꯤ ꯎꯕꯨ ꯎꯔꯨꯗꯦꯅꯦ ꯃꯁꯤꯗꯤ ꯑꯃꯨꯛꯀꯤ ꯈꯨꯗꯛꯇ ꯂꯣꯏꯈ꯭ꯔꯅꯤ ꯍꯥꯏꯒꯨꯝꯕꯗꯅ ꯑꯣꯟꯊꯣꯛꯅ ꯌꯥꯝꯈꯤꯗ꯭ꯔꯦꯗ ꯅꯪꯒꯤ ꯅꯃꯧ ꯅꯨꯄꯤ ꯑꯐꯕꯤꯁꯦ ꯍꯧꯔꯛꯑꯦꯀꯣ ꯌꯥꯔꯦꯕ ꯃꯈꯣꯏ ꯕꯕꯥ ꯍꯩ ꯆꯥꯁꯤ ꯎꯔꯕ ꯐꯥꯎꯕ ꯅꯃꯧ ꯅꯨꯄꯤ ꯑꯁꯤ ꯀꯛꯈꯠꯈꯤꯒꯦ ꯍꯥꯏꯕ꯭ꯔꯣ ꯃꯈꯣꯏ ꯕꯕꯥꯅ ꯐꯠꯇꯅ ꯍꯦꯛꯇ ꯈꯜꯂꯤ ꯍꯩꯃꯥ ꯃꯁꯤꯗꯕꯨ ꯐꯠꯇꯅ ꯈꯟꯗ꯭ꯔꯗꯤ ꯐꯅ ꯈꯟꯕ ꯌꯥꯔꯤꯕ꯭ꯔꯣ ꯍꯣ ꯐꯅ ꯈꯟꯕꯁꯨ ꯇꯝꯁꯤ ꯀꯔꯝꯅ ꯐꯅ ꯈꯟꯗꯣꯏꯅꯣꯅꯦ ꯇꯣꯝꯕꯤ ꯍꯣ ꯃꯤ ꯆꯥ ꯌꯥꯝꯅ ꯂꯣꯟꯗꯕꯒꯤ ꯑꯣꯏꯔꯝꯒꯅꯤ ꯑꯣ ꯑꯗꯨꯝꯅ ꯈꯟꯇꯣꯛꯄ ꯇꯥꯔꯕ꯭ꯔꯥ ꯍꯣ ꯐꯅꯁꯨ ꯈꯔ ꯈꯟꯁꯦ ꯋꯥꯈꯜꯁꯤꯅꯗꯤ ꯉꯝꯗꯦꯅꯦꯍꯦ ꯅꯪꯕꯣ ꯍꯣ ꯉꯝꯗ꯭ꯔꯒꯅ ꯇꯣꯛꯑꯣ ꯁꯣꯝꯗ ꯏꯃꯨꯡꯗꯅ ꯂꯥꯏꯖ ꯃꯥꯒꯤ ꯅꯨꯄꯥꯒꯤ ꯆꯥ ꯑꯗꯨ ꯄꯨꯗꯨꯅ ꯃꯈꯣꯏꯒꯤ ꯀꯥꯗ ꯆꯪꯂꯛꯏ ꯃꯈꯣꯏ ꯇꯥꯃꯣ ꯁꯦ ꯆꯥ ꯊꯛꯁꯤ ꯍꯩꯃꯥ ꯑꯩꯗꯤ ꯊꯛꯅꯤꯡꯗꯦ ꯍꯥꯏꯔꯒ ꯈꯔ ꯊꯛꯆꯤꯜꯂꯣ ꯋꯥꯕ ꯐꯅꯅꯕ ꯍꯣꯏ ꯍꯣꯏ ꯄꯤꯔꯣ ꯄꯤꯔꯣ ꯁꯦ ꯍꯩꯃꯥ ꯅꯪꯒꯤ ꯆꯥꯁꯤꯗꯤ ꯑꯣꯟꯊꯣꯛꯅ ꯌꯥꯝꯃꯦꯗ ꯌꯥꯝ ꯄꯤꯊꯛꯅꯤꯡꯕꯩꯅꯤ ꯕꯕꯥ ꯍꯣꯏ ꯏꯃꯥ ꯍꯣꯏꯒꯤꯗꯤ ꯃꯈꯣꯏꯒꯤꯁꯨ ꯄꯤꯔꯝꯃꯤ ꯅꯪꯒꯤꯗꯤ ꯑꯩꯒꯤꯁꯨ ꯇꯨ ꯁꯤꯗ ꯂꯩꯔꯦ ꯋꯥꯗꯣ ꯍꯥꯏꯔꯒ ꯃꯇꯩ ꯃꯅꯥꯎ ꯑꯅꯤꯗꯨ ꯆꯥꯗꯨ ꯊꯛꯃꯤꯟꯅꯩ ꯅꯨꯃꯤꯗꯥꯡꯒꯤ ꯃꯇꯝꯅꯤ
mayam pumba chak chabagidamagta chakhumda leire. Tombina mamong nupida onsinduna. Laija, nang supuna charsidana. Aidi chaningdri ima. Karigi chaningdri ba? Maku ibo chawna. Ay, kaidawragini ima ubema. Baba, pukse ithan thankat ba adugini. Baba hoi chabiru, ay awana pa yengjarake. Phare phare. Tombina mu makha tarai. Ahawba yaudaba sida nangbu chaningdrabo. Adugi nate ima, ay puk thanbagini. Kari kari chasaluragini nangba. Kaisu chasanbadi nateda. Ado ithang thangkale. Ibo chawna machanupada mu onsinduna. Karino ibungo nangi chaktu dia. Kaidawrage baba. Onthokna yam khidreda. Baba, aina yamna thehandabane. Nangna mu kaidawraba. Ngasai cha achapon mayam mu chasinkhibagi icha chaningdraba. Hera. Cha khajikhak tugibo. Kaideno da baba. Namang nupina hayakpa cha do onthokna yamkhri achapod adusho. Ha. Cha yami haiba. Paridi khangzadabanina asengba haidoraklibani. Machanupagi waduda matai manaw anido yengne. Tombi wakhalda. Karino ne hairisibo. Aikhoigidana kitang hairaga. Laijaso wa semtoktuna. Kaisu yamba chana deda. Makhoi tamona thakningdana thakpagi yamboiningini. Ha, khangdreda dugiraso. Phare phare. Ipa chakse amukta chage. Tombido mabukningda chajat khanjai. Aigi imong nupi asibu makhoigi mi pijaningda bikai to thawraba jala. Asumna chak adu chaba toknare. Thabai ingkhang tawbudu tombi ma sungai hak tawbirami. Asumna thabak adu loiraba matungda tumnakre. Ahingi matam adu tombi mikap thorakle. Karino ne? Ahing asida mapana suyamna thongninglai sibo. Wado hairaga tombi ahing adu hawgatuna mapanda thoraklami. Asumna thokluraga imungda changlakpaga mayai thong adu lonsile. Makhoigi kaada changkhige tawbada chakhumlomda makhol ama tabadagi. Kaino chakhumsida makhol ama taribasina. Ahingsida haudonga oiraba jala. Tombido karino khana chakhumadomda changlaklami. Ure mamong nupi laijana chakhumda chak chaduna lairibado. Madu ubada. Karino tawrisidi ahing nongyay asida. Tombi changsinduna marum amada yengduna lay. Ngasai chakhidabatuda chaklamdana chari oira mali. Adubu laija magi chak pukhamda nga achawba ma yauribadu ubada. Haima. Nga asina kadaidagi nga oira jano. Laija di manemna mangonda yengli haiba khangjaba natte. Tombi maithong adu sukna matomda murum murum sonjay. Ngasai di ngaraw amata laite haidana chade. Aduga asina kadaidagi. Laija do nofet tawna. Nga sidi onthokna hawkre. Mase mayam puna charamadi kitang khangni aina chaba phangamdoise. Aduna haujikti itomta charadi penkhai charedana. Tombi mamong nupi ki mataw aduda ngakna. Is onthokpanida. Ai tumuragi. Tombi mamong nupi khanghalamdana tumba changkhre. Ayuki matamda tombi mangolda famlaga mangduna le. Ibo choksu thongalomdagi changlaktuna. Haish, isa asi khara yangnana ba haidana aswai phawba chatlubani. Haiphe thoklubasina isa asi khara hek nuai. Tombi maporoibana hairibadu kari sukhumlakte. Ahal lamanna hairamba anganba ayukta chattuna asengba nungshitna isada phuhalujo haibado chunggreda. Madu phawbada tombidu kari sukhumdana tumina lay. Magi nupina mangduna layba aduda ibo chawna. Hai, kaidawragini tombi nangba? Kaisu tawde. Aduga manglaga phamliba. Tombi makhatana khumlakte. Ibo chawna makhatara ai. Aine maning janglukige. Thang kai kado puthoklam. Ingkholda changnanaba tawrasi. Wado hairaga ibo chaw maninglomda changki. Tombi do mapuroibana hairibado tadaba amagumna tumina famduna le. Ngaihak laybaga maning changkiba ibo chaw si tholai. Nungare. Isa se wai ama hek sangida. Ibo chaw hojik phawba magi nupina mangduna lairambadu ubada. Haima. Masi hojik phawba sumaina lairamini he. Tombi khumde tumin lay. Hai, Tombi ya. Nang bu ngawrabro. Kaidawrage haibani he. Makhoi baba. Ai wakhal se nungai phama ma ikhang khangdeda.
ꯍꯣ ꯑꯗꯨꯕꯨ ꯀꯩꯗꯧꯔꯒꯦ ꯍꯥꯏꯕꯅꯤꯅꯦꯍꯦ ꯋꯥꯈꯜꯁꯦ ꯑꯩ ꯅꯨꯡꯉꯥꯏꯐꯝ ꯈꯪꯗꯦ ꯍꯥꯏ ꯃꯗꯨ ꯁꯨꯝ ꯃꯪꯂꯒ ꯂꯩꯔꯒ ꯐꯔꯛꯀꯗ꯭ꯔꯣ ꯉꯁꯥꯏꯅ ꯏꯪꯈꯣꯜ ꯆꯪꯂꯗꯤ ꯐꯅꯌꯥꯝ ꯀꯥꯟꯅꯔꯅꯤ ꯏꯪꯈꯣꯜꯗꯒ ꯑꯝꯇ ꯆꯪꯅꯤꯡꯕ ꯄꯣꯛꯇ꯭ꯔꯦ ꯑꯩ ꯑꯗꯨꯕꯨ ꯀꯩꯗꯧꯔꯒꯦ ꯅꯁꯥ ꯉꯝꯗ꯭ꯔꯕꯣ ꯅꯁꯥ ꯉꯝꯗ꯭ꯔꯕꯗꯤ ꯄꯣꯊꯥꯔꯣꯅ ꯏꯪꯈꯣꯜꯗꯣ ꯑꯩ ꯆꯪꯉꯨꯔꯒꯦ ꯏꯁꯥ ꯉꯝꯗꯕꯒꯤ ꯋꯥ ꯅꯠꯇꯦꯗ ꯇꯣꯝꯕꯤꯌꯥ ꯌꯥꯝ ꯀꯣꯏꯊꯣꯛꯄꯁꯦ ꯑꯩ ꯍꯩꯅꯗꯦꯀꯣ ꯏꯆꯥꯁꯨ ꯑꯃꯈꯛꯇꯅꯤ ꯑꯅꯤ ꯁꯨꯖꯔꯝꯃꯗꯤ ꯐꯒꯗꯕꯅꯤ ꯍꯩꯃꯥ ꯅꯪꯅ ꯉꯁꯥꯏꯗꯒꯤ ꯃꯪꯂꯤꯕꯗꯨꯗꯤ ꯃꯗꯨꯒꯤ ꯑꯣꯏꯔꯦ ꯏꯆꯥ ꯅꯨꯄꯥꯁꯦ ꯑꯅꯤ ꯁꯨꯖꯔꯝꯂꯕꯗꯤ ꯋꯥꯈꯜ ꯑꯁꯦ ꯈꯔꯁꯨ ꯅꯨꯡꯉꯥꯏꯖꯔꯝꯒꯗꯕꯅꯤ ꯅꯠꯇꯦ ꯑꯗꯨꯕꯨ ꯍꯧꯖꯤꯛꯄꯨ ꯑꯃꯨꯛ ꯍꯟꯅ ꯄꯣꯛꯈꯤꯁꯦ ꯍꯥꯏꯔꯤꯕ꯭ꯔꯣ ꯑꯁ ꯍꯩꯅꯈꯤꯗ꯭ꯔꯦꯗ ꯑꯣꯟꯊꯣꯛꯅ ꯑꯗꯨꯗꯤ ꯍꯥꯏꯔꯣꯗꯅ ꯅꯪꯅ ꯍꯥꯏꯅꯤꯡꯂꯤꯕꯗꯣ ꯍꯥꯏꯔꯨꯔꯒ ꯃꯈꯣꯏ ꯕꯕꯥꯅ ꯑꯃꯨꯛ ꯅꯣꯛꯅꯔꯛꯀꯗ꯭ꯔꯥ ꯍꯥꯏꯅ ꯈꯜꯂꯤꯕ ꯅꯣꯛꯅꯔꯣꯏ ꯃꯈꯣꯏ ꯕꯕꯥꯒꯤ ꯃꯇꯧꯗꯨꯒ ꯇꯣꯝꯕꯤꯌꯥ ꯅꯪꯁꯦ ꯃꯇꯝ ꯌꯥꯝꯅ ꯃꯥꯡꯍꯜꯂꯤꯕꯣ ꯃꯧꯒꯤ ꯋꯥꯅꯤ ꯍꯩꯃꯥ ꯃꯧꯗꯨ ꯀꯩꯗꯧꯔꯒꯦꯅꯦꯍꯦ ꯅꯪꯕꯨ ꯌꯥꯝꯅ ꯅꯨꯡꯁꯤꯅ ꯍꯥꯏꯈꯤꯗꯥꯏꯅꯦ ꯍꯧꯔꯛꯑꯦꯗꯣ ꯃꯥꯒꯤ ꯍꯧꯅꯕꯤꯁꯦ ꯇꯣꯝꯕꯤꯌꯥ ꯅꯪꯅ ꯋꯥꯈꯜ ꯇꯥꯗꯕ ꯑꯃ ꯂꯩꯔꯤ ꯑꯩꯅ ꯀꯔꯤ ꯋꯥꯈꯜ ꯇꯥꯗ꯭ꯔꯒꯦ ꯌꯦꯡꯉꯣꯏ ꯃꯧ ꯑꯃꯈꯛ ꯑꯣꯏꯒꯦꯔꯥ ꯑꯅꯤ ꯑꯣꯏꯒꯦꯔꯥ ꯆꯞ ꯃꯥꯟꯅꯩ ꯃꯤꯒꯤ ꯃꯈꯥ ꯄꯣꯜꯂꯤ ꯅꯪꯅ ꯅꯆꯥꯅꯨꯄꯥ ꯑꯅꯤ ꯀꯥꯏꯅ ꯍꯥꯏꯔꯤꯗꯣ ꯃꯧ ꯑꯅꯤ ꯁꯨꯔꯒꯅ ꯍꯦꯟꯗꯣꯏꯅꯤ ꯑꯁ ꯈꯪꯗ꯭ꯔꯦꯗ ꯍꯧꯖꯤꯛꯅꯦ ꯃꯊꯥ ꯑꯗꯨꯛ ꯁꯥꯔꯗꯨꯅꯗꯤ ꯃꯧ ꯑꯅꯤꯒ ꯁꯨꯔꯗꯤ ꯃꯗꯨꯗꯒꯤ ꯍꯦꯟꯅ ꯃꯊꯥ ꯁꯥꯒꯗꯧꯔꯤꯕꯅꯤ ꯃꯈꯣꯏ ꯕꯕꯥ ꯑꯩꯈꯣꯏꯒꯤ ꯏꯃꯧ ꯅꯨꯄꯤꯁꯦ ꯃꯑꯣꯡ ꯃꯇꯧ ꯃꯕꯨꯛ ꯑꯃ ꯏꯇꯧ ꯇꯧꯏ ꯍꯧꯖꯤꯛꯇ ꯈꯪꯗ ꯉꯥꯏꯔꯤꯕ꯭ꯔꯣ ꯑꯩꯗꯤ ꯀꯨꯏꯔꯦ ꯈꯪꯕ ꯑꯩꯅꯗꯤꯅꯦ ꯌꯥꯝꯅ ꯀꯥ ꯍꯦꯟꯅ ꯈꯟꯖꯤꯜꯂꯨꯗꯕꯅꯤ ꯃꯗꯨꯅꯦ ꯑꯩꯅ ꯍꯥꯏꯔꯤꯕꯗꯣ ꯍꯥꯟꯅ ꯈꯪꯈꯣ ꯍꯥꯏꯗꯅ ꯑꯇꯩꯗꯗꯤ ꯂꯣꯏꯅ ꯐꯔꯒꯅꯦ ꯆꯥꯛꯆꯥ ꯏꯊꯛ ꯑꯃ ꯏꯐ ꯐꯖꯗꯦ ꯃꯗꯣ ꯐꯠꯇꯕ ꯆꯤꯡꯏ ꯑꯇꯩꯗꯤ ꯂꯣꯏꯅ ꯐꯕ ꯅꯠꯇꯦ ꯉꯔꯥꯡ ꯆꯥꯛ ꯆꯥꯅꯤꯡꯗꯦ ꯍꯥꯏꯅ ꯆꯥꯈꯤꯗꯕꯗꯣ ꯃꯥꯗꯣ ꯑꯍꯤꯡꯗ ꯆꯥꯔꯝꯃꯤꯔꯣ ꯇꯣꯝꯕꯤ ꯉꯛꯅ ꯃꯄꯨꯔꯣꯏꯕꯗ ꯌꯦꯡꯗꯨꯅ ꯃꯈꯣꯏ ꯕꯕꯥꯗꯤ ꯃꯇꯧ ꯀꯔꯝꯅ ꯈꯪꯂꯤꯕ ꯑꯩꯗꯤ ꯀꯨꯏꯔꯦꯗ ꯈꯪꯕ ꯑꯗꯨꯒ ꯑꯩꯉꯣꯟꯗ ꯀꯔꯤꯃꯇ ꯍꯥꯏꯗꯕ ꯍꯥꯏꯒꯦ ꯈꯜꯂꯦ ꯑꯗꯨꯗ ꯅꯪꯅ ꯅꯃꯧ ꯅꯨꯄꯤ ꯑꯁꯤ ꯌꯥꯝꯅ ꯊꯥꯒꯠꯄꯗꯨꯗ ꯍꯥꯏꯗ꯭ꯔꯕ ꯃꯁꯥꯅ ꯈꯪꯖꯔꯛꯁꯅꯤ ꯍꯥꯏꯗꯅ ꯑꯩꯅꯗꯤ ꯑꯗꯨꯝꯅ ꯇꯧꯔꯝꯒꯅꯤ ꯍꯥꯏꯕꯁꯦ ꯊꯥꯖꯗꯕꯅꯤ ꯍꯣ ꯊꯥꯖꯗꯕ ꯃꯤꯗꯅ ꯍꯦꯟꯕꯅꯤ ꯉꯥ ꯑꯆꯧ ꯑꯆꯧꯕꯒ ꯌꯥꯎꯗ꯭ꯔꯣ ꯌꯥꯎꯏ ꯉꯔꯥꯡꯅꯦ ꯏꯃꯤꯠꯁꯤꯅ ꯎꯔꯕꯅꯤ ꯃꯗꯣ ꯑꯩꯗꯤ ꯎꯕ ꯀꯨꯏꯔꯦ ꯏꯕꯨꯡꯉꯣꯒ ꯑꯝꯇ ꯈꯪꯗꯖꯥꯠꯂꯣ ꯑꯩꯅ ꯁꯨꯝ ꯈꯟꯕꯗ ꯈꯪꯂꯝꯒꯗꯕ ꯃꯥꯟꯗꯦ ꯑꯗꯣ ꯃꯈꯣꯏ ꯕꯕꯥ ꯀꯩꯗꯧꯁꯦ ꯍꯥꯏꯕꯅꯣ ꯍꯧꯖꯤꯛꯄꯣ ꯑꯩꯁꯨ ꯈꯜꯂꯤꯕꯅꯤ ꯇꯣꯝꯕꯤ ꯑꯩꯈꯣꯏꯒꯤꯗꯤ ꯃꯧꯁꯦ ꯑꯃꯈꯛꯇꯅꯤ ꯍꯣꯏꯅꯦ ꯑꯩꯁꯨ ꯈꯪꯉꯤꯅꯤ ꯐꯠꯇꯕ ꯍꯥꯏꯕꯗꯨꯗꯤ ꯑꯣꯏꯍꯟꯅꯤꯡꯗꯦ ꯌꯥꯝꯅ ꯐꯕꯤ ꯑꯣꯏꯍꯟꯅꯤꯡꯉꯤ ꯑꯗꯨꯒ ꯑꯩꯈꯣꯏꯅꯁꯨ ꯀꯩꯗꯧꯅꯨꯡꯗ ꯐꯠꯇꯕ ꯇꯧꯔꯣꯏ ꯇꯣꯝꯕꯤ ꯌꯨꯝ ꯑꯃ ꯀꯥꯏꯕ ꯍꯥꯏꯕꯁꯦ ꯅꯨꯄꯤꯒꯤ ꯃꯈꯥ ꯌꯥꯝꯅ ꯄꯣꯜꯂꯤ ꯃꯥꯒꯤ ꯑꯁꯤꯒꯨꯝꯕ ꯂꯤꯆꯠ ꯑꯁꯦ ꯐꯠꯇꯦ ꯑꯁꯨꯝꯅ ꯇꯧꯔꯗꯤ ꯃꯥ ꯑꯐꯕꯤ ꯃꯧ ꯑꯃ ꯑꯣꯏꯔꯛꯂꯣꯏꯗ ꯆꯥꯕ ꯊꯛꯄꯒꯤ ꯋꯥ ꯉꯥꯛꯇ ꯅꯠꯇꯅ ꯑꯇꯣꯞꯄꯗꯁꯨ ꯃꯌꯥꯝ ꯑꯃ ꯁꯣꯏꯔꯛꯀꯅꯤ ꯐꯔꯛꯑꯣꯏ ꯃꯗꯨꯅꯤ ꯇꯣꯝꯕꯤ ꯑꯩꯅ ꯅꯉꯣꯟꯗ ꯈꯪꯍꯟꯅꯤꯡꯂꯤꯕꯁꯦ ꯍꯧꯖꯤꯛꯇꯒꯤ ꯍꯧꯅ ꯑꯩꯈꯣꯏꯕꯨ ꯄꯤꯖꯅꯤꯡꯗ꯭ꯔꯕꯗꯤ ꯍꯌꯦꯡꯋꯥꯏ ꯃꯌꯥꯝ ꯍꯅꯨꯁꯜꯂꯒ ꯀꯃꯥꯏꯅ ꯇꯧꯗꯣꯏꯅꯣ ꯍꯩ ꯍꯅꯨꯕꯗꯤ ꯂꯥꯏꯔꯤꯅꯦꯍꯦ ꯅꯃꯧꯁꯦ ꯅꯆꯥꯅꯨꯄꯥ ꯐꯥꯎꯕ ꯄꯤꯖꯅꯤꯡꯗꯕ ꯑꯃ ꯌꯥꯎꯔꯤꯅꯦꯍꯦ ꯃꯊꯣꯝꯇ ꯆꯥꯅꯤꯡꯕ ꯑꯃ ꯇꯧꯔꯤ ꯃꯁꯦ ꯈꯔ ꯊꯨꯅ ꯁꯦꯝꯗꯣꯛꯇꯕ ꯌꯥꯔꯣꯏꯕꯣ ꯃꯈꯣꯏ ꯕꯕꯥ ꯁꯦꯝꯗꯣꯛꯄꯕꯨ ꯌꯥꯒꯗ꯭ꯔꯣ ꯁꯦꯝꯗꯣꯛꯄ ꯀꯔꯤꯒꯤ ꯌꯥꯔꯣꯏ ꯑꯩꯗꯤ ꯊꯥꯖꯗꯦꯕꯣ ꯊꯥꯖꯗꯕꯗꯨ ꯁꯦꯝꯗꯣꯛꯂꯒ ꯌꯦꯡꯕ ꯇꯥꯔꯦꯗꯅ ꯈꯪꯁꯤꯟ ꯎꯁꯤꯟꯅꯗꯨꯅ ꯁꯨꯝ ꯂꯩꯕꯅꯗꯤ ꯀꯥꯟꯅꯔꯣꯏ ꯑꯣꯏꯕꯨ ꯑꯣꯏꯒꯗꯧꯔꯤꯕ꯭ꯔꯥ ꯈꯪꯗꯦꯗ ꯑꯣꯏꯗ꯭ꯔꯒꯅ ꯑꯣꯏꯗꯕꯒꯤ ꯊꯕꯛ ꯇꯧꯕ ꯇꯥꯕꯅꯤ ꯌꯦꯡꯉꯁꯤ ꯁꯦꯝꯗꯣꯛꯄ ꯌꯥꯕ꯭ꯔꯥ ꯍꯥꯏꯗꯅ ꯂꯥꯛꯑꯣ ꯏꯪꯈꯣꯜꯗ ꯉꯥꯏꯍꯥꯛ ꯆꯪꯉꯨꯔꯁꯤ ꯍꯣꯏ ꯃꯈꯣꯏ ꯕꯕꯥ ꯍꯥꯟꯅ ꯆꯪꯕꯤꯔꯝꯃꯣ ꯑꯩ ꯊꯥꯡ ꯀꯩꯀꯥ ꯄꯨꯊꯣꯔꯛꯈꯤꯒꯦ ꯍꯣꯏ ꯂꯥꯛꯑꯣ ꯏꯕꯣꯆꯧ ꯍꯥꯟꯅ ꯆꯪꯈ꯭ꯔꯦ ꯑꯁꯨꯝꯅ ꯆꯥꯛ ꯂꯣꯏꯗ꯭ꯔꯤꯕ ꯐꯥꯎꯕ ꯏꯪꯈꯣꯜ ꯁꯨꯔꯝꯃꯤ ꯏꯪꯈꯣꯜ ꯁꯨꯅ ꯋꯥꯔꯤ ꯀꯌꯥꯁꯨ ꯁꯥꯟꯅꯔꯝꯃꯤ ꯑꯁꯨꯝꯅ ꯆꯥꯛ ꯂꯣꯏꯕꯒꯤ ꯃꯇꯝ ꯌꯧꯔꯗꯨꯅ ꯃꯇꯩ ꯃꯅꯥꯎ ꯑꯅꯤꯗꯨ ꯏꯪꯈꯣꯜꯗꯒꯤ ꯀꯥꯔꯛꯂꯝꯃꯤ ꯇꯣꯝꯕꯤꯅ ꯃꯈꯣꯏ ꯕꯕꯥ ꯏꯔꯨ ꯂꯨꯊꯣꯛꯄꯤꯔꯣ ꯆꯥꯛ ꯆꯥꯅꯅꯕ ꯇꯧꯔꯁꯤ ꯍꯣꯏ ꯐꯠ ꯆꯥꯏꯊꯔꯛꯑꯒꯦ ꯅꯪꯁꯨ ꯂꯨꯖꯔꯕ ꯅꯠꯇ꯭ꯔꯣ
ꯑꯩꯕꯨꯗꯤ ꯂꯨꯖꯔꯦ ꯅꯃꯧ ꯅꯨꯄꯤꯗꯣ ꯆꯥꯛ ꯊꯥꯡꯗꯣꯛꯅꯕ ꯍꯥꯏꯔꯝꯃꯨ ꯍꯣꯏ ꯍꯣꯏ ꯏꯕꯣꯆꯧꯁꯨ ꯏꯔꯨꯖꯕ ꯆꯠꯈ꯭ꯔꯦ ꯂꯥꯏꯖꯁꯨ ꯃꯄꯥꯟꯗ ꯊꯣꯔꯛꯂꯤ ꯏꯃꯥ ꯆꯥꯛ ꯊꯥꯡꯗꯣꯔꯣꯔꯥ ꯍꯣꯏ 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 ꯏꯕꯨꯡꯉꯣꯗꯤ ꯂꯧꯕꯨꯛꯇꯒꯤ ꯀꯥꯔꯛꯈ꯭ꯔꯕꯣ ꯀꯥꯔꯛꯇ꯭ꯔꯤ ꯏꯃꯥ ꯈꯔ ꯊꯦꯡꯂꯛꯀꯅꯤ ꯍꯥꯏꯔꯝꯃꯤ ꯑꯣ ꯐꯔꯦ ꯐꯔꯦ ꯂꯥꯏꯖ ꯏꯃꯨꯡꯗ ꯆꯥꯛ ꯊꯥꯡꯗꯣꯛꯄ ꯆꯪꯈ꯭ꯔꯦ ꯏꯕꯣꯆꯧꯁꯨ ꯏꯔꯨꯖꯕ ꯀꯥꯔꯛꯂꯦ ꯂꯥꯏꯖꯅ ꯆꯥꯛ ꯊꯥꯡꯗꯣꯔꯛꯄꯗꯨ ꯎꯕꯗ ꯏꯃꯧ ꯏꯕꯦꯝꯃ ꯀꯔꯤ ꯏꯟꯖꯥꯡꯅꯣꯅꯦ ꯕꯕꯥ ꯆꯒꯦꯝ ꯄꯣꯝꯕꯅꯤ ꯏꯁ ꯑꯣꯟꯊꯣꯛꯅ ꯍꯥꯎꯈ꯭ꯔꯅꯤꯗ ꯇꯣꯝꯕꯤꯅ ꯑꯃꯨꯛ ꯊꯅꯝꯃꯣ ꯑꯗꯨꯗ ꯅꯪꯁꯨ ꯅꯅꯦꯝꯒ ꯄꯨꯟꯅ ꯆꯥꯍꯧꯔꯣꯗꯅ ꯌꯥꯔꯅꯤꯌꯦ ꯕꯕꯥ ꯇꯥꯃꯣ ꯂꯥꯛꯑꯒ ꯆꯥꯔꯒꯦ ꯅꯄꯨꯔꯣꯏꯕ ꯉꯥꯏꯈꯤꯒꯦ ꯍꯥꯏꯔꯅꯦ ꯑꯣ ꯉꯥꯏꯔꯣ ꯂꯥꯏꯖꯁꯨ ꯏꯃꯨꯡꯗ ꯆꯪꯈ꯭ꯔꯦ ꯏꯕꯣꯆꯧ ꯏꯟꯁꯥꯡ ꯇꯦꯡꯀꯣꯠ ꯑꯗꯨꯗ ꯌꯦꯡꯗꯨꯅ ꯅꯍꯥꯟꯋꯥꯏ ꯅꯪꯅ ꯊꯣꯡꯂꯤꯉꯩꯗꯗꯤ ꯏꯟꯁꯥꯡ ꯇꯦꯡꯀꯣꯠꯀꯁꯦ ꯄꯤꯛ ꯄꯤꯛ ꯊꯟꯕꯅꯤ ꯍꯧꯖꯤꯛꯇꯤ ꯄꯨꯛꯅꯤꯡꯗꯨꯝ ꯅꯨꯡꯁꯤ ꯏꯟꯖꯥꯡ ꯍꯥꯞꯄꯤꯅꯤꯅ ꯇꯧꯔꯤꯕꯁꯦ ꯈꯤꯇꯪ ꯌꯥꯝꯅꯁꯨ ꯍꯥꯞꯄꯣ ꯍꯥꯏꯕꯅꯤꯗ ꯍꯥꯏ ꯏꯔꯥꯏꯕꯛꯀꯤꯅꯤ ꯈꯜꯂꯁꯤ ꯃꯗꯨ ꯌꯥꯔꯣꯏꯗ ꯃꯈꯣꯏ ꯕꯕꯥ ꯆꯥꯔꯣ ꯅꯕꯨꯛ ꯊꯟꯅꯅꯕ ꯆꯥꯔꯣ ꯏꯪꯈꯣꯜ ꯋꯥꯅ ꯁꯨꯔꯨꯔꯒ ꯃꯥꯒꯤꯁꯦ ꯆꯩꯍꯧꯗ꯭ꯔꯕꯗꯤ ꯌꯥꯏ ꯍꯥꯏꯗꯅ ꯍꯦꯟꯖꯜꯂꯛꯀꯗꯧꯔꯤ ꯆꯩꯔꯨꯔꯒꯅꯦ ꯌꯥꯝꯅ ꯊꯣꯡꯗꯕꯒꯤꯅꯦꯅ ꯍꯥꯏꯔꯛꯀꯅꯤ ꯋꯥ ꯃꯥꯡꯂꯒ ꯇꯣꯛꯀꯅꯤꯅꯦꯍꯦ ꯌꯥꯔꯣꯏꯗ ꯑꯩ ꯇꯧꯒꯦ ꯇꯣꯝꯕꯤ ꯑꯩꯁꯨ ꯑꯔꯥꯏꯕꯗꯤ ꯅꯠꯇꯦ ꯇꯣꯝꯕꯤꯗꯨ ꯏꯃꯨꯡꯂꯣꯝꯗ ꯑꯣꯟꯁꯤꯟꯗꯨꯅ ꯍꯩ ꯂꯥꯏꯖꯥ ꯅꯪꯕꯨ ꯇꯥꯕ꯭ꯔꯣ ꯃꯄꯥꯟꯗ ꯑꯝꯇ ꯊꯣꯛꯂꯛꯑꯣ ꯂꯥꯏꯖꯁꯨ ꯇꯥꯔꯗꯨꯅ ꯃꯄꯥꯟꯗ ꯊꯣꯛꯂꯛꯏ ꯀꯩ ꯍꯥꯏꯒꯦ ꯏꯃꯥ ꯇꯣꯝꯕꯤꯁꯨ ꯏꯪꯅ ꯇꯞꯅ ꯑꯗꯨꯝ ꯍꯥꯏꯔꯛꯏ ꯏꯟꯁꯥꯡꯁꯤꯕꯨ ꯈꯤꯇꯪꯈꯛ ꯍꯥꯞꯄꯛꯏꯁꯤꯕꯨ ꯂꯩꯍꯧꯗ꯭ꯔꯕꯣ ꯂꯩꯍꯧꯗ꯭ꯔꯦ ꯏꯃꯥ ꯂꯩꯍꯧꯗ꯭ꯔꯦꯕ ꯍꯣꯏ ꯇꯥꯃꯣꯒ ꯑꯩꯒꯒꯤ ꯁꯔꯨꯛ ꯈꯛꯇ ꯉꯥꯏꯍꯧꯔꯦ ꯀꯔꯤꯒꯤꯅꯣ ꯏꯟꯁꯥꯡꯕꯨ ꯈꯖꯤꯛ ꯈꯔ ꯈꯛꯇ ꯊꯣꯡꯂꯤꯕꯗꯤ ꯀꯣꯟꯅꯒꯗ꯭ꯔꯥꯅ ꯇꯧꯕꯅꯤ ꯏꯃꯥ ꯌꯦꯡꯉꯣ ꯉꯁꯤ ꯏꯅꯦꯝ ꯋꯥ ꯍꯥꯏꯒꯦ ꯍꯣꯏ ꯏꯃꯥ ꯑꯩꯈꯣꯏꯗꯤ ꯊꯕꯛ ꯋꯥꯅ ꯁꯨꯕꯅꯤꯅ ꯆꯥꯛ ꯏꯟꯁꯥꯡ ꯌꯥꯝꯅ ꯆꯥꯏ ꯍꯥꯟꯅꯗꯒꯤꯁꯨ ꯑꯗꯨꯝ ꯅꯪꯅꯗꯤꯅꯦ ꯌꯨꯝ ꯑꯁꯤꯗ ꯅꯧꯅ ꯂꯥꯛꯄꯅꯤꯅ ꯈꯪꯗꯗꯨꯅ ꯏꯃꯥꯅꯁꯨ ꯍꯥꯟꯅ ꯍꯥꯏꯍꯧꯗ꯭ꯔꯤ ꯍꯣꯏ ꯏꯃꯥ ꯑꯗꯨꯅ ꯍꯌꯦꯡꯈꯩꯗꯤꯅꯦ ꯃꯌꯥꯝ ꯊꯣꯡꯂꯒ ꯃꯌꯥꯝ ꯍꯥꯞꯂꯛꯀꯗꯕ ꯍꯣꯏ ꯕꯦꯝꯃ ꯅꯅꯦꯝꯅ ꯍꯥꯏꯔꯤꯁꯦ ꯃꯨꯟꯅ ꯇꯥꯁꯤꯜꯂꯨ ꯍꯣꯏ ꯕꯕꯥ ꯑꯗꯨꯒꯅꯦ ꯆꯠꯂꯣ ꯅꯈꯣꯏ ꯑꯅꯤꯒꯤ ꯏꯟꯁꯥꯡ ꯁꯔꯨꯛꯇꯣ ꯄꯨꯊꯣꯔꯛꯑꯣ ꯂꯥꯏꯖ ꯉꯛꯅ ꯃꯅꯦꯝꯗ ꯌꯦꯡꯂꯛꯏ ꯇꯣꯝꯕꯤ ꯃꯈꯥ ꯇꯥꯔꯛꯏ ꯅꯪꯅ ꯍꯥꯞꯂꯝꯂꯤꯕ ꯏꯟꯁꯥꯡ ꯑꯁꯤꯗꯤꯅꯦ ꯑꯃꯨꯛꯀꯤ ꯈꯨꯆꯥꯗ ꯂꯣꯏꯈ꯭ꯔꯅꯤ ꯑꯗꯨ ꯏꯃꯥ ꯂꯥꯏꯖꯒꯤ ꯋꯥꯗꯨ ꯂꯣꯏꯗꯦ ꯇꯣꯝꯕꯤꯅ ꯐꯠ ꯊꯠꯆꯤꯜꯂꯛꯏ ꯏꯕꯨꯡꯉꯣꯁꯨ ꯍꯜꯂꯛꯀꯗꯕ ꯋꯥꯠꯂꯤ ꯑꯗꯨꯒ ꯅꯪꯁꯨ ꯆꯥꯅꯤꯡꯗ꯭ꯔꯤ ꯍꯥꯏꯕꯅꯤꯅ ꯆꯠꯂꯣ ꯄꯨꯊꯣꯔꯛꯑꯣ ꯅꯈꯣꯏ ꯑꯅꯤꯒꯤꯗꯣ ꯑꯃꯨꯛ ꯅꯧꯅ ꯊꯣꯡꯒꯠꯂꯨ ꯂꯥꯏꯖ ꯀꯔꯤꯁꯨ ꯍꯥꯏꯕ ꯉꯝꯗ ꯁꯨꯛꯇꯨꯅ ꯏꯃꯨꯡꯗ ꯆꯪꯈꯤ ꯏꯕꯣꯆꯧ ꯃꯥꯒꯤ ꯅꯨꯄꯤꯗ ꯑꯣꯟꯁꯤꯟꯗꯨꯅ ꯀꯔꯤꯅꯣꯅꯦ ꯅꯪꯅ ꯇꯧꯔꯤꯗꯨꯕꯣ ꯑꯩꯅ ꯀꯩꯗꯧꯔꯒꯦ ꯃꯤꯒꯤ ꯏꯟꯁꯥꯡ ꯁꯔꯨꯛꯇꯨꯕꯨ ꯄꯨꯊꯣꯔꯛꯑꯣ ꯍꯥꯏꯔꯤꯗꯨꯕꯨ ꯍꯥꯏꯒꯦ ꯌꯥꯎꯅ ꯍꯥꯏꯔꯤꯅꯤ ꯃꯧꯁꯦ ꯁꯥꯎꯅꯤꯡꯕꯅ ꯂꯣꯏꯔꯝꯃꯅꯤ ꯁꯥꯎꯖꯁꯅꯨ ꯈꯔ ꯈꯪꯍꯟꯗꯕ ꯌꯥꯔꯤꯕ꯭ꯔꯣ ꯍꯣꯏꯅꯦ ꯅꯪꯒꯤ ꯃꯆꯤꯡꯁꯨ ꯑꯩ ꯈꯪꯉꯤꯅꯤ ꯑꯩꯁꯦ ꯐꯔꯕꯗꯤ ꯌꯥꯝ ꯐꯕꯅꯤ ꯌꯥꯗ꯭ꯔꯕꯗꯤ ꯌꯥꯗꯦ ꯍꯥꯏꯕꯗꯣ ꯈꯪꯍꯟꯕ ꯇꯥꯕꯅꯤ ꯇꯧ ꯅꯪꯒꯤ ꯑꯉꯝꯕ ꯊꯥꯛꯇ ꯍꯣꯠꯅꯧ ꯍꯤꯟꯖꯥꯡꯗꯣ ꯃꯌꯥꯝ ꯑꯃ ꯂꯩꯔꯝꯒꯅꯤ ꯃꯗꯨ ꯈꯪꯗꯅ ꯑꯩꯅ ꯍꯥꯏꯔꯤꯕꯅꯤ ꯑꯗꯣ ꯇꯣꯝꯕꯤ ꯈꯠꯅ ꯆꯩꯅꯕꯒꯤ ꯊꯕꯛꯇꯤ ꯑꯩꯗꯤ ꯄꯥꯝꯗꯦꯀꯣ ꯈꯠꯅꯔꯣꯏꯗ ꯌꯥꯝ ꯐꯠꯇꯕ ꯃꯧꯁꯨ ꯅꯠꯇꯦ ꯆꯥꯛꯆꯥ ꯏꯊꯛ ꯈꯔ ꯐꯖꯗꯕꯩ ꯋꯥꯅꯤ ꯃꯗꯨꯗꯅꯤ ꯁꯣꯏꯔꯤꯁꯦ ꯑꯩꯅ ꯉꯝꯅꯅꯕ ꯁꯦꯝꯗꯣꯛꯀꯅꯤ ꯂꯥꯏꯖ ꯌꯥꯝ ꯐꯠꯇꯕ ꯃꯧ ꯑꯃꯗꯤ ꯅꯠꯇꯦ ꯑꯗꯨꯅ ꯇꯣꯝꯕꯤꯅꯁꯨ ꯁꯦꯝꯗꯣꯛꯄ ꯌꯥꯒꯅꯤ ꯍꯥꯏꯕ ꯈꯪꯂꯝꯃꯤ ꯄꯥꯔꯤꯃꯥꯗꯤ ꯃꯥꯒꯤ ꯅꯨꯄꯤꯅ ꯇꯧꯔꯤꯕꯁꯤ ꯀꯔꯤꯁꯨ ꯈꯪꯖꯔꯝꯗꯦ ꯂꯥꯏꯖ ꯃꯌꯨꯝꯗ ꯍꯩꯅꯔꯛꯄꯗꯨ ꯃꯐꯝ ꯑꯁꯤꯗꯁꯨ ꯇꯧꯔꯤꯕꯅꯤ ꯅꯣꯡꯃꯒꯤ ꯅꯨꯃꯤꯠ ꯑꯃꯁꯨ ꯑꯍꯤꯡꯗ ꯂꯥꯏꯖꯗꯨ ꯇꯨꯃꯤꯟꯅ ꯆꯥꯛ ꯆꯥꯔꯝꯃꯤ ꯇꯣꯝꯕꯤꯗꯨ ꯉꯁꯤꯗꯤ ꯍꯨꯔꯥꯟꯕ ꯐꯥꯒꯦ ꯈꯟꯗꯨꯅ ꯇꯨꯝꯂꯝꯗꯦ ꯑꯗꯨꯅ ꯇꯨꯝꯂꯤꯕ ꯃꯄꯨꯔꯣꯏꯕꯕꯨ ꯍꯧꯗꯣꯛꯏ ꯃꯈꯣꯏ ꯕꯕꯥ ꯑꯝꯇ ꯍꯧꯒꯠꯂꯨ ꯏꯕꯣꯆꯧꯁꯨ ꯎꯏꯔꯨꯝ ꯇꯧꯗꯨꯅ ꯍꯧꯒꯠꯂꯛꯏ ꯀꯩꯗꯧꯔꯒꯦꯅꯦ ꯇꯣꯝꯕꯤ ꯑꯍꯤꯡꯁꯤꯗ ꯆꯥꯛꯈꯨꯝꯗ ꯃꯈꯣꯜ ꯑꯃ ꯊꯣꯛꯏ ꯑꯗꯨ ꯀꯩꯗꯧꯔꯒꯦ ꯍꯧꯗꯣꯡ ꯅꯠꯇ꯭ꯔꯒ ꯅꯃꯧ ꯅꯨꯄꯤ ꯁꯣꯏꯗꯅ ꯑꯣꯏꯔꯝꯒꯅꯤ ꯍꯣ ꯅꯃꯧ ꯅꯨꯄꯤ ꯑꯣꯏꯔꯝꯒꯅꯤꯌꯦ ꯍꯣꯏꯅꯦ ꯑꯗꯨ ꯀꯩꯗꯧꯔꯒꯦ ꯅꯨꯡꯉꯥꯏꯅ ꯇꯨꯝꯊꯔꯀꯥꯟꯁꯤꯗ ꯅꯠꯇꯦ ꯅꯪꯕꯨ ꯑꯍꯤꯡꯒ ꯑꯝꯇ ꯇꯨꯝꯕ ꯌꯥꯗ꯭ꯔꯕꯣ ꯌꯥꯗ꯭ꯔꯦ ꯉꯁꯤꯗꯤꯅꯦ ꯍꯨꯔꯥꯟꯕ ꯐꯥꯒꯦ ꯍꯥꯏꯗꯨꯅ ꯉꯥꯏꯔꯤꯕꯅꯤ ꯆꯠꯂꯣ ꯅꯆꯥꯅꯨꯄꯥ ꯍꯧꯗꯣꯛꯎꯆꯣ ꯍꯩ ꯀꯔꯤꯒꯤꯅꯣꯅꯦꯍꯦ ꯍꯨꯔꯥꯟꯕ ꯐꯥꯕꯗ ꯅꯆꯥꯅꯨꯄꯥꯒ ꯄꯨꯟꯅ ꯐꯥꯅꯅꯕ ꯉꯁꯤꯗꯤ ꯅꯆꯥꯅꯨꯄꯥ ꯌꯥꯎꯍꯜꯂꯣꯒꯨꯝꯁꯤ ꯀꯩꯒꯤ ꯌꯥꯎꯍꯜꯂꯣꯏꯗꯣꯏꯕ ꯃꯔꯨꯗꯤ ꯃꯥꯅꯤ ꯃꯇꯨꯡꯗꯅꯦ
Yada yaraktraga yahunsi. Makhoi baba, nang namau nupi sinusiba natro. Kari wahang nuni nangi tubo. Aina hangi sida kumu. Nusidradi kaino imau ba. Aduni, aisu imau sinusi. Maduga, nachanupaga kari mari lainage. Yam laine. Kamdong nanu. Namau nupiga ichanupaga se nusina duna luhong lakpani. Aikhoina haina banate. Hoini khangini. Aduna thawdok ase khanghalubada. Namau nupi se soidani ikaigani. Ikai hanbaduna phatro. Madu yade. Tungda yam kairakani. Wakhal bamta tadreda nupi ai. Namau nupi na karigumba phakrabasu. Hayeng wai phawba. Khatnaba chainabada saunarabanina puthok-puthokdana hekta khatnagadawribani. Hoine. Saunarabanina adunane tungda yamna kaiba haibadu oirakani. Madu thokanba ai pamde mama ama oina. Chumi nangna hairibasi. Achumba ngakta haibani aisi. Makhoi baba dauna pangdabani. Pangde yam sing. Ado lao makhoi baba. Chak tokhibana halani. Hoi lao. Ngasidine. Mado khangprek khanghalasi. Matai manau anidu chakhumda changlakle. Tombina khang hai. Haima. Laija. Nangdi ahingsida kaidawriba. Laija do ikhang khangna fok hawali. Ima. Laija. Makhuta pairiba nga adu phattaki. Ibo chawna. Imau ibema. Ahingsida. Laija. Mabuk manungda khali aduga. As. Ngasidi chopedana. Machin thongna amuk latli hairai. Baba. Ai chak lamena. Haima. Ngasai chahawdabagiro. Hoi ma. Haima. Nga sina kadaidagi. Aduga yen sisu. Ima ai Laija makhataba ngamda ika tawduna lay. Matawadu ubada tombina. Nakuto hana hamlujo. Aduga ima wa khara haigi. Laija kari sukhumda mapana thoki. Ibo chaw magi nupida yengduna. Chak charinga sidai khoina tawrisibu tawhoiribrane. Makhoi baba. Ngasigi numit asidadi tawhoidaba thiragumsi. Laija su amuk changlaklammi. Tombi tapna adum hairai. Yengoi. Haujikse ahingoi jarabasu. Ima wa khara haigi. Laija mamaidu lukthaduna lay. Nangnadi aikhoina khangde haina tawriba. Nangi asiguma matawase. Nang babaga aigadi khangba kuire. Sum tumina yengduna lakpani. Ima. Miyoiba aikhoigi chaksai thagase yamna lubani. Mina yengbada aikhoina chabada yengnaribani. Chakcha phajadaba haibase yamna su phatte. Adunane mina su chumna hainade. Ibo chawna hairai. Yengoi mo ibema. Baba. Nanimna hairisi munna tasilu. Tombiya. Nakhoi wari sahoro. Ai jangage. Wado hairamlaga ibo chawdi jangkre. Ibo chaw masu sumlaishin badu phajadre khanduna jangkribani. Tombidi makhatarai. Nangna atopada phana pharabasu. Nangi asiguma mawong ase tawriba makhaidi. Nangbo aphabini hairo. Nangna aikhoibu yamna pijaningdi. Nangna hena chaningi haiba ai khang. Laija manemgi mamangda ngasidi yamna ikairami. Adugane ka hena jabagi kanabasu leitabani. Tombi mamang nupida munna yengduna. Yenaraga chaminabaduna isa pharibani. Tumin huran charadi isada su kanaroi. Mina su phajana hainaroi. Nangnadi tumina chai kana su khangloi khaliba. Tumina tawba thabakse nongma natraga nongmadi aduma khanglakpani. Nangna mayam chaningi adumaina. Aikhoisu mayam chaninglibani. Adubane ka hinjinba phatte haiba amasu leibani. Laija imung ama hairibase aikhoi puna laminaribani. Mi ama khak leiba nate. Masida amana amabu pijaningdraga karamna afaba imung ama oirakani. Nangna pijaningdriba sigumna mina nangonda pijaningdrabadi nangsu nungaira. Wakhalda khalu. Nangna chaningba pot ama napuroibana tumina nang khanghandana charamba taradi nang soidana sawani. Mado nang khangna chalu. Laija manemda hangkana khumbusu ngamjadre. Mana tawribadu hojiktada ikaiba phawrakle. Tombi makhatarai. Khitang khak oirasu yenaraga chaminagadabani. Chaningba ma leirasu a ima si chaningi. Si hairaga leiraga aikhoi punna chaminasi. Masini nungsinaba haibasi. Miyoiba aikhoina hingbada chananaba yawdrabadi yade. Adunane chaba haibase yamna maruni. Ima. Nangna yam chai haibagi imana sawba nate.
ꯆꯥꯕꯒꯤꯗꯤ ꯃꯌꯥꯝ ꯆꯥꯎ ꯍꯥꯏꯔꯤꯕꯅꯤ ꯇꯧꯕꯇꯕꯨ ꯅꯤꯇꯤ ꯅꯤꯌꯣꯝ ꯆꯨꯝꯅ ꯇꯣꯝꯕꯤ ꯅꯧꯐꯦꯠ ꯇꯧꯅ ꯂꯣꯟꯅ ꯆꯥꯕꯗꯨꯕꯨ ꯅꯨꯡꯉꯥꯏꯕ ꯊꯕꯛꯂꯅꯦ ꯂꯩꯇꯣꯟꯗ ꯉꯥꯏꯍꯥꯛ ꯍꯥꯎꯕꯒꯤ ꯋꯥꯅꯤ ꯅꯨꯡꯁꯤꯅꯕ ꯍꯥꯏꯕꯁꯤꯗꯤ ꯄꯨꯟꯁꯤꯒꯤꯅꯤ ꯏꯃꯥ ꯑꯩ ꯌꯥꯝ ꯁꯣꯏꯈ꯭ꯔꯦ ꯅꯪꯒꯤ ꯃꯑꯣꯡꯁꯦ ꯏꯕꯨꯡꯉꯣꯗꯁꯨ ꯈꯪꯍꯟꯕ ꯄꯥꯝꯗꯦ ꯏꯃꯥ ꯇꯥꯃꯣꯗꯗꯤ ꯍꯥꯏꯗꯣꯛꯄꯤꯒꯅꯨ ꯑꯩ ꯌꯥꯝ ꯏꯀꯥꯏꯖꯩ ꯅꯊꯃꯣꯏꯅꯕꯨ ꯁꯦꯡꯂꯕꯗꯤ ꯏꯃꯥ ꯍꯥꯏꯗꯣꯛꯑꯣꯏ ꯑꯁꯤꯒꯨꯝꯕ ꯊꯕꯛꯁꯦ ꯑꯩ ꯑꯃꯨꯛ ꯍꯟꯅ ꯇꯧꯖꯔꯔꯣꯏ ꯁꯦꯡꯂꯕꯣ ꯅꯪꯅ ꯍꯥꯏꯔꯤꯁꯤꯕꯣ ꯉꯁꯤꯗꯤ ꯕꯕꯥꯒ ꯏꯃꯥꯒꯒꯤ ꯃꯃꯥꯡꯗ ꯑꯩ ꯌꯥꯝꯅ ꯏꯀꯥꯏꯔꯤ ꯏꯀꯥꯏꯕ ꯌꯥꯗꯦ ꯑꯩꯈꯣꯏꯁꯦ ꯑꯇꯣꯞꯄ ꯅꯠꯇꯦ ꯅꯪꯒꯤ ꯍꯦꯛ ꯄꯣꯛꯄ ꯏꯃꯥ ꯕꯕꯥꯅꯤ ꯍꯥꯏꯅ ꯈꯜꯂꯨ ꯏꯃꯥ ꯉꯁꯤ ꯏꯃꯥꯅ ꯅꯪꯒꯤ ꯅꯐꯝꯗ ꯉꯥꯡ-ꯆꯩꯗꯅ ꯇꯧꯔꯤꯕꯁꯦ ꯅꯪꯕꯨ ꯑꯩꯒꯤ ꯍꯦꯛ ꯏꯆꯥꯃꯛꯅꯤ ꯍꯥꯏꯅ ꯈꯟꯕꯒꯤꯅꯤ ꯍꯣꯏ ꯏꯃꯥ ꯑꯩ ꯑꯃꯨꯛ ꯍꯟꯅ ꯇꯧꯖꯔꯔꯣꯏ ꯑꯗꯨꯒꯅꯦ ꯆꯤꯟꯗ ꯈꯛꯇ ꯍꯥꯏꯕꯗꯤ ꯑꯩꯗꯤ ꯄꯥꯝꯗꯦꯀꯣ ꯆꯤꯟꯗ ꯈꯛ ꯍꯥꯏꯕ ꯅꯠꯇꯦ ꯏꯃꯥ ꯅꯃꯧꯕꯨ ꯊꯥꯖꯕꯤꯗꯕ꯭ꯔꯥ ꯊꯥꯖꯗꯕꯒꯤ ꯋꯥ ꯅꯠꯇꯦꯗ ꯑꯩꯅ ꯑꯁꯣꯏꯕ ꯊꯕꯛ ꯇꯧꯕꯗꯣ ꯈꯨꯗꯛꯇ ꯍꯦꯛꯇ ꯆꯨꯝꯊꯣꯛꯄ ꯌꯥꯗꯕꯅꯤ ꯃꯇꯝ ꯌꯥꯝꯅ ꯆꯪꯕꯅꯤ ꯑꯩꯈꯣꯏꯒꯤ ꯏꯁꯥꯗ ꯍꯩꯅꯈꯤꯕ ꯊꯕꯛ ꯑꯁꯦ ꯄꯥꯛ ꯊꯥꯗꯣꯛꯄ ꯉꯝꯗꯕꯅꯤ ꯑꯗꯨꯝ ꯍꯩꯅꯔꯒ ꯂꯩꯕꯅꯤ ꯏꯃꯥ ꯑꯩ ꯁꯣꯏꯗꯅ ꯊꯥꯗꯣꯛꯄ ꯉꯝꯒꯅꯤ ꯏꯃꯥꯒꯤ ꯀꯣꯛꯄꯥꯏꯗꯨꯅ ꯅꯃꯧꯅ ꯋꯥꯁꯛꯆꯔꯤ ꯌꯥꯔꯦ ꯌꯥꯔꯦ ꯏꯃꯥ ꯅꯪꯉꯣꯟꯗ ꯈꯨꯗꯛꯇ ꯁꯦꯝꯗꯣꯛꯑꯣ ꯍꯥꯏꯔꯣ ꯃꯇꯝ ꯄꯤꯔꯤ ꯌꯥꯔꯤꯕ ꯃꯈꯩ ꯁꯦꯝꯗꯣꯛꯅꯕ ꯍꯣꯠꯅꯒꯗꯕꯅꯤ ꯍꯣꯏ ꯏꯃꯥ ꯉꯁꯤ ꯍꯥꯏꯕ ꯅꯨꯃꯤꯠ ꯑꯁꯤꯗꯒꯤ ꯑꯩ ꯏꯇꯣꯝꯇꯁꯨ ꯆꯥꯔꯔꯣꯏ ꯏꯃꯥꯒ ꯄꯨꯟꯅ ꯆꯥꯔꯅꯤ ꯑꯗꯨꯅꯤ ꯁꯤꯒꯗꯕ ꯂꯩꯔꯕ ꯄꯨꯟꯁꯤꯅꯤ ꯅꯨꯡꯁꯤ ꯆꯥꯟꯅꯅ ꯂꯩꯃꯤꯟꯅꯁꯤ ꯍꯤꯡꯃꯤꯟꯅꯁꯤ ꯍꯣꯏ ꯏꯃꯥ ꯇꯣꯝꯕꯤ ꯃꯃꯧ ꯅꯨꯄꯤꯗ ꯂꯛꯅꯕꯣꯏ ꯀꯩꯕꯣꯏ ꯍꯥꯏꯔꯛꯏ ꯑꯩꯗꯤꯅꯦ ꯃꯊꯪꯒ ꯑꯁꯨꯝꯅ ꯇꯧꯔꯗꯤ ꯏꯕꯨꯡꯉꯣꯗ ꯍꯥꯏꯗꯣꯛꯇꯣꯏꯅꯤꯀꯣ ꯑꯩ ꯁꯨꯛꯇꯧ ꯇꯧꯔꯔꯣꯏꯌꯦ ꯏꯃꯥ ꯐꯔꯦ ꯆꯥꯛꯇꯣ ꯆꯥꯔꯣ ꯏꯃꯥ ꯄꯣꯊꯥꯔꯨꯈꯤꯒꯦ ꯍꯣꯏ ꯏꯃꯥ ꯇꯣꯝꯕꯤꯗꯨ ꯆꯪꯈ꯭ꯔꯦ ꯂꯥꯏꯖ ꯃꯇꯣꯝꯇ ꯍꯥꯏꯖꯍꯧꯏ ꯆꯥꯛ ꯑꯝꯇ ꯆꯥꯔꯣꯏ ꯆꯥꯅꯤꯡꯕ ꯐꯥꯎꯗ꯭ꯔꯦ ꯉꯁꯤꯗꯤ ꯃꯥꯏꯁꯦ ꯊꯝꯐꯝ ꯂꯩꯇꯈꯩ ꯏꯀꯥꯏꯕ ꯄꯣꯛꯏ ꯐꯠꯇꯦ ꯈꯪꯅ ꯊꯥꯗꯣꯛꯄ ꯉꯝꯗꯗꯨꯅ ꯇꯧꯔꯨꯕ ꯊꯕꯛ ꯏꯀꯥꯏꯕꯅ ꯁꯤꯔꯦ ꯏꯃꯥꯒꯤ ꯁꯥꯎꯁꯨ ꯁꯥꯎꯗꯅ ꯆꯩꯕ ꯃꯇꯧ ꯑꯁꯤꯅ ꯍꯦꯟꯅ ꯏꯀꯥꯏꯕ ꯄꯣꯛꯏ ꯑꯩ ꯃꯁꯤꯒꯨꯝꯕ ꯃꯊꯣꯡ ꯆꯥꯗꯕ ꯊꯕꯛ ꯑꯁꯦ ꯑꯃꯨꯛ ꯍꯟꯅ ꯇꯧꯔꯔꯣꯏ ꯅꯍꯥꯟꯃꯈꯩ ꯏꯃꯨꯡ ꯑꯁꯤꯅ ꯀꯔꯤꯅꯤ ꯍꯥꯏꯅ ꯈꯜꯂꯝꯒꯅꯤ ꯃꯁꯤ ꯄꯨꯝꯕ ꯊꯣꯛꯅꯅꯕ ꯑꯩꯅ ꯁꯤꯟꯖꯕꯅꯤ ꯐꯔꯦꯗꯅ ꯍꯧꯖꯤꯛꯇꯤ ꯆꯥꯕꯗ ꯌꯥꯝꯅ ꯆꯣꯛꯈꯣꯕ ꯂꯥꯏꯖ ꯆꯥꯛꯇꯨ ꯃꯈꯥ ꯇꯥꯅ ꯏꯀꯥꯏꯕꯅ ꯆꯥꯗ꯭ꯔꯦ ꯆꯥꯏꯔꯤꯕꯁꯤꯡ ꯑꯗꯨ ꯂꯣꯏꯁꯤꯟꯗꯨꯅ ꯀꯥꯗ ꯆꯪꯗꯨꯅ ꯇꯨꯝꯊꯅꯕ ꯍꯣꯠꯅꯔꯛꯏ ꯊꯣꯛꯂꯤꯕ ꯊꯧꯗꯣꯛꯁꯤꯡ ꯑꯁꯤꯒꯤ ꯃꯇꯥꯡꯗ ꯄꯥꯔꯤꯗꯤ ꯈꯪꯗ꯭ꯔꯦ ꯃꯣꯏꯅꯁꯨ ꯈꯪꯍꯟꯗ꯭ꯔꯦ ꯑꯁꯨꯝꯅ ꯅꯨꯃꯤꯠ ꯑꯁꯤꯗꯒꯤ ꯂꯥꯏꯖ ꯃꯥꯒꯤ ꯐꯠꯇ꯭ꯔꯕ ꯍꯩꯅꯕꯤ ꯑꯗꯨ ꯇꯞꯅ ꯁꯦꯝꯗꯣꯛꯆꯔꯛꯂꯝꯃꯤ ꯃꯃꯧ ꯅꯨꯄꯤꯒꯤ ꯁꯦꯝꯗꯣꯛꯆꯔꯛꯄ ꯃꯇꯧ ꯑꯗꯨ ꯎꯕꯗ ꯇꯣꯝꯕꯤ ꯑꯃꯗꯤ ꯏꯕꯣꯆꯧ ꯃꯈꯣꯏ ꯑꯅꯤꯁꯨ ꯌꯥꯝꯅ ꯍꯔꯥꯎꯖꯔꯝꯃꯤ ꯃꯈꯣꯏꯅ ꯋꯥꯖꯔꯝꯕ ꯄꯨꯝꯕ ꯀꯣꯛꯂꯦ ꯈꯟꯗꯨꯅ ꯌꯥꯝꯅ ꯅꯨꯡꯉꯥꯏꯖꯔꯝꯃꯤ ꯇꯣꯝꯕꯤ ꯍꯧꯖꯤꯛꯇꯤ ꯃꯃꯧ ꯅꯨꯄꯤꯗ ꯑꯋꯥꯠꯄ ꯑꯝꯇ ꯂꯩꯇ꯭ꯔꯦ ꯍꯥꯏꯅ ꯈꯟꯖꯔꯝꯃꯤ ꯑꯗꯨꯒ ꯌꯥꯝꯅ ꯂꯨꯅꯁꯨ ꯃꯃꯧ ꯅꯨꯄꯤꯕꯨ ꯇꯧꯕꯤꯔꯝꯃꯤ ꯂꯥꯏꯖꯅꯁꯨ ꯃꯅꯦꯝꯕꯨ ꯌꯥꯝꯅ ꯅꯨꯡꯁꯤꯅ ꯃꯃꯥꯗ ꯃꯃꯥꯒꯨꯝꯅ ꯇꯧꯔꯝꯃꯤ ꯑꯁꯨꯝꯅ ꯏꯃꯨꯡ ꯑꯁꯤ ꯌꯥꯝꯅ ꯅꯨꯡꯁꯤꯅꯅ ꯄꯥꯟꯕ ꯍꯥꯏꯕꯗꯨ ꯑꯣꯏꯔꯝꯃꯤ